ꯁ꯭ꯇꯨꯗꯤꯑꯣꯅ ꯂꯩꯗꯣ ꯁ꯭ꯇꯨꯗꯤꯑꯣ ꯃꯌꯥꯝꯕꯨ ꯏꯀꯣꯛꯂꯣꯟꯅ ꯈꯨꯔꯨꯝꯖꯔꯤ ꯃꯌꯥꯝ ꯀꯃꯥꯏ ꯇꯧꯅꯔꯤꯒꯦ ꯅꯨꯡꯉꯥꯏꯅꯔꯤꯕꯣ ꯑꯗꯣ ꯃꯌꯥꯝ ꯌꯦꯡꯉꯣ ꯑꯩꯈꯣꯏ ꯇꯣꯃꯤꯁꯦ ꯎꯗꯕ ꯀꯨꯏꯔꯦꯅꯀꯣ ꯃꯌꯥꯝꯗ ꯌꯦꯡꯍꯟꯕꯅꯦ ꯃꯌꯥꯝꯁꯨ ꯑꯩꯈꯣꯏ ꯇꯣꯃꯤꯁꯦ ꯎꯗꯕ ꯀꯨꯏꯔꯝꯃꯅꯤꯗꯅꯀꯣ ꯑꯗꯨꯒꯤ ꯃꯁꯤ ꯌꯥꯝ ꯂꯝ ꯍꯦꯜꯂꯦꯕꯀꯣ ꯍꯥꯏꯗꯤ ꯆꯤꯛꯇꯣ ꯌꯥꯝ ꯇꯧꯋꯦꯕꯀꯣ ꯃꯤ ꯍꯥꯏꯗꯤ ꯁꯔꯥꯒ ꯌꯥꯝ ꯁꯥꯟꯅꯗꯣꯏꯅꯦꯕ ꯃꯥꯁꯦ ꯑꯩꯅꯅꯦ ꯍꯧꯖꯤꯛ ꯀꯩꯅꯣ ꯇꯧꯕꯤꯅꯦꯕ ꯍꯤꯛ ꯌꯥꯝ ꯂꯩꯌꯦꯕꯀꯣ ꯄꯨꯔꯛꯄ ꯃꯇꯝꯗ ꯍꯤꯛ ꯌꯥꯝ ꯂꯩꯕ ꯑꯗꯨꯒꯤ ꯑꯩꯅ ꯍꯧꯖꯤꯛ ꯊꯥꯎ ꯇꯩꯕꯤꯅ ꯍꯤꯛꯇꯤ ꯂꯩꯔꯛꯇ꯭ꯔꯦꯕ ꯑꯗꯨꯁꯨ ꯉꯁꯤ ꯑꯃꯨꯛꯀ ꯇꯩꯁꯜꯂꯤꯅꯦ ꯃꯥ ꯏꯔꯨꯊꯣꯛꯄꯤꯒꯦ ꯍꯥꯏꯅ ꯑꯩꯅ ꯊꯥꯎ ꯇꯩꯁꯜꯂꯒ ꯑꯗꯨꯒ ꯉꯥꯏꯍꯥꯛꯇꯪ ꯂꯩꯔꯒ ꯁꯝꯖꯦꯠ ꯍꯥꯠꯇꯔꯒꯅꯦ ꯏꯔꯨꯊꯣꯛꯄꯤꯗꯣꯏꯅꯦ ꯅꯠꯇ꯭ꯔꯥ ꯄꯨꯜꯂꯒ ꯏꯔꯨꯊꯣꯛꯄꯤꯗ ꯌꯥꯔꯣꯏ ꯃꯌꯥꯝꯅ ꯀꯩꯅꯣꯗꯒ ꯍꯥꯏꯔꯛꯏꯗꯅꯀꯣ ꯑꯩꯅ ꯇꯣꯃꯤꯒꯤ ꯑꯍꯥꯟꯕ ꯂꯥꯛꯄꯒꯤ ꯕ꯭ꯂꯣꯛ ꯁꯦꯝꯕꯗꯨꯒ ꯃꯌꯥꯝꯅ ꯍꯥꯏꯔꯛꯏꯗꯅꯀꯣ ꯑꯩꯈꯣꯏ ꯐꯦꯃꯤꯂꯤ ꯃꯦꯝꯕꯔ ꯍꯦꯟꯒꯠꯇꯣꯔꯦ ꯍꯥꯏꯕꯗꯨꯒ ꯃꯌꯥꯝꯅ ꯑꯗꯨꯝ ꯋꯥꯈꯜ ꯑꯃ ꯑꯗꯨꯝ ꯈꯜꯂꯦꯕꯀꯣ ꯑꯗꯣ ꯌꯥꯝ ꯅꯣꯛꯅꯤꯡꯖꯥꯅꯤ 이만나비ꯁꯤꯡꯅꯒ ꯍꯥꯏꯗꯤ ꯑꯗꯨꯝ ꯋꯥꯆꯞꯇꯒ ꯑꯗꯨꯝ ꯃꯦꯁꯦꯁꯀ ꯊꯥꯔꯛꯑꯦꯕꯀꯣ ꯍꯥꯏꯗꯤ ꯅꯪꯒꯤ ꯀꯩꯅꯣꯗꯣ ꯚꯤꯗꯤꯑꯣꯗꯣ ꯐꯦꯃꯤꯂꯤ ꯃꯦꯝꯕꯔ ꯍꯦꯟꯒꯠꯇꯣꯔꯦ ꯍꯥꯏꯕꯗꯨ ꯌꯦꯡꯉꯨꯕꯗ ꯍꯨꯏ ꯄꯨꯔꯛꯄ ꯑꯣꯏꯔꯝꯃꯦ ꯀꯥꯏꯅ ꯑꯗꯨꯃꯥꯏꯅ ꯍꯥꯏꯕ ꯌꯥꯎꯋꯦꯕꯀꯣ ꯑꯗꯣ ꯌꯥꯝ ꯅꯣꯛꯅꯤꯡꯖꯥꯠꯅꯤ ꯑꯩꯅ ꯍꯥꯟꯅ ꯀ꯭ꯂꯥꯁ 11 ꯀꯥꯔꯤ ꯃꯇꯝꯗ ꯍꯨꯏ ꯑꯃ ꯂꯣꯏꯔꯝꯃꯦꯕ ꯑꯩꯅ ꯄꯤꯄꯣ ꯀꯧꯋꯦꯕ ꯍꯧꯖꯤꯛꯁꯨ ꯑꯗꯨꯝ ꯐꯣꯇꯣ ꯌꯥꯎꯔꯝꯒꯅꯤ ꯃꯣꯕꯥꯏꯜꯗ ꯅꯨꯡꯁꯤꯃꯟꯒꯤꯅꯅꯦ ꯃꯥꯒꯤ ꯐꯣꯇꯣ ꯃꯌꯥꯝ ꯂꯩꯌꯦꯕ ꯑꯩꯉꯣꯟꯗ ꯑꯗꯨꯒ ꯃꯥꯁꯦ ꯅꯥꯅ ꯁꯤꯈꯤꯕꯅꯦꯕꯀꯣ ꯃꯥꯁꯦ ꯑꯗꯨꯛꯀꯤ ꯃꯇꯤꯛ ꯐꯖꯥꯠꯅꯤ ꯍꯨꯏ ꯑꯣꯏꯔꯁꯨꯅꯦ ꯏꯪ ꯇꯞꯄꯦꯕ ꯌꯥꯝꯅ ꯑꯗꯨꯛꯀꯤ ꯃꯇꯤꯛ ꯐꯩꯌꯦꯕ ꯃꯥꯁꯦꯀꯣ ꯑꯗꯩꯗꯤ ꯄꯨꯔꯥ ꯕ꯭ꯂꯦꯛ ꯀꯂꯔꯒꯤꯅꯦ ꯑꯃꯨꯕ ꯃꯆꯨꯒꯤꯅꯦꯕ ꯑꯗꯩꯗꯤ ꯃꯥꯁꯦ ꯍꯨꯏꯒꯤ ꯃꯇꯝ ꯌꯧꯔꯛꯄꯗ ꯅꯥꯔꯛꯄꯗꯣ ꯍꯨꯏꯒꯤ ꯑꯅꯥꯕ ꯃꯇꯝ ꯂꯥꯛꯏꯗꯅ ꯑꯗꯣ ꯅꯥꯔꯛꯄꯗꯨꯒ ꯍꯤꯗꯥꯛ ꯀꯥꯞꯇꯅ ꯈꯣꯠꯇꯅ ꯗꯥꯛꯇꯔ ꯀꯧꯗꯅ ꯀꯩꯅꯣ ꯇꯧꯗꯅ ꯍꯨꯏ ꯍꯤꯗꯥꯛ ꯀꯥꯞꯇꯅ ꯈꯣꯠꯇꯅ ꯇꯧꯔꯁꯨ ꯐꯠꯇ꯭ꯔꯦ ꯃꯥꯁꯦ ꯑꯗꯨꯝ ꯍꯦꯟꯖꯜꯂꯛꯇꯅꯅꯦ ꯁꯤꯈꯔꯦ ꯅꯨꯡꯉꯥꯏꯇꯕꯅ ꯑꯗꯨ ꯑꯩꯅ ꯀꯞꯄꯗ ꯑꯩꯈꯣꯏ ꯂꯩꯀꯥꯏꯒꯤ ꯑꯩꯈꯣꯏꯒꯤ ꯕꯣꯕꯣꯛ ꯍꯣꯏ ꯍꯥꯏꯗꯤ ꯀꯟꯅ ꯑꯩꯁꯦ ꯀꯞꯄꯗ ꯀꯟꯅ ꯀꯞꯄꯦꯕ ꯈꯪꯕ꯭ꯔꯥ ꯀꯞꯄꯗꯣ ꯑꯩꯈꯣꯏ ꯂꯩꯀꯥꯏꯒꯤ ꯕꯣꯕꯣꯛ ꯍꯣꯏ ꯂꯣꯏꯅ ꯂꯥꯛꯏ ꯑꯗꯨꯗꯩ ꯂꯥꯛꯑꯒ ꯀꯩꯗꯧꯔꯒꯦꯅ ꯑꯗꯩꯗꯤ ꯑꯩꯈꯣꯏ ꯁꯪꯒꯣꯏꯗꯨꯒꯅꯦ ꯑꯩꯈꯣꯏ ꯄꯤꯄꯣꯗꯣ ꯁꯤꯅ ꯂꯩꯔꯦ ꯇꯥꯅ ꯂꯩꯔꯤꯕꯅꯦ ꯇꯥ ꯂꯩꯕꯗꯣ ꯑꯩꯅ ꯀꯞꯄꯁꯦ ꯑꯩꯅ ꯑꯗꯨꯏꯗꯨꯒ ꯂꯩꯀꯥꯏꯒꯤ ꯃꯤꯁꯤꯡꯅ ꯀꯩꯗꯧꯔꯒꯦ ꯂꯥꯛꯄꯗꯨꯒ ꯑꯩꯅ ꯑꯩꯈꯣꯏ ꯄꯤꯄꯣ ꯁꯤꯈꯔꯦꯅ ꯍꯥꯏꯕꯗꯣ ꯃꯣꯏꯅ ꯑꯩꯉꯣꯟꯗ ꯌꯦꯡꯉꯒꯅꯦ ꯍꯪꯒꯠꯅꯅꯦ ꯑꯩꯅ ꯀꯞꯄꯤꯗꯣ ꯍꯪꯒꯠꯅ ꯅꯣꯛꯅꯔꯛꯏꯕ ꯑꯩꯉꯣꯟꯗ ꯈꯪꯕ꯭ꯔꯥ ꯆꯠꯂꯣ ꯑꯩꯅ ꯍꯨꯏ ꯁꯤꯕꯕꯨ ꯅꯪ ꯑꯗꯨꯛ ꯌꯥꯝ ꯀꯟꯅ ꯀꯞꯄꯤꯗꯨꯕꯣ ꯍꯥꯏꯅ ꯈꯪꯕ꯭ꯔꯥ ꯑꯩꯈꯣꯏ ꯁꯨꯝ ꯇꯥꯏ ꯅꯪ ꯀꯞꯄꯤꯗꯣ ꯑꯗꯨꯒꯤ ꯂꯥꯛꯏꯅꯦꯅ ꯈꯪꯕ꯭ꯔꯥ ꯀꯥꯎ ꯉꯝꯗꯦ ꯑꯗꯨꯏꯗꯣ ꯂꯧꯊꯣꯛꯄꯤꯔꯒꯦ ꯂꯥꯎ ꯂꯣꯏꯔꯦ बस लोरा ꯐꯤ ꯄꯨꯔꯒ ꯂꯩꯔꯝꯃꯨ ꯅꯨꯡꯁꯥ ꯁꯥꯕꯅꯤꯅ ꯅꯪ ꯑꯗꯨꯝ ꯉꯥꯏꯍꯥꯛꯇꯪ ꯀꯪꯈꯤꯗꯣꯏꯅꯤ ꯐꯔ ꯂꯥꯎ ꯉꯥꯏꯍꯥꯛꯇꯪꯗ ꯐꯔ ꯂꯥꯎ ꯀꯪꯈꯤꯗꯣꯏꯅꯤ ꯀꯞꯁꯟꯅꯅꯨ ꯃꯣꯠꯄꯅ ꯅꯁꯥꯗꯨꯗꯤ ꯅꯨꯡꯁꯥꯗ ꯂꯩꯌꯨꯅꯦ ꯅꯨꯡꯁꯥꯗ ꯂꯩꯌꯨꯅꯦ ꯂꯩꯌꯨ Oh, Tommy beta. Nangi lambi na miya maraptani Aigi panthung na chiflaba akini Panthungi wakanda long silangi Apa lagi apa? Bro, suruh dormi bro. ꯆꯣꯠꯂꯦ ꯃꯌꯥꯝ ꯑꯩ ꯇꯣꯃꯤ ꯀꯩꯅꯣ ꯇꯧꯕꯗ ꯏꯔꯨꯊꯣꯛꯄꯤꯕꯗ ꯑꯩꯁꯨ ꯌꯥꯎꯅ ꯑꯗꯨꯝ ꯆꯣꯠꯂꯦ ꯑꯩꯁꯨ ꯑꯃꯨꯛ ꯂꯨꯖꯗ꯭ꯔ ꯌꯥꯔꯣꯏ ꯐꯤꯁꯦ ꯑꯣꯟꯊꯣꯛꯇ ꯌꯥꯔꯣꯏ ꯂꯣꯏ ꯆꯣꯠꯂꯦ ꯑꯩꯈꯣꯏ ꯇꯣꯃꯤꯁꯦ ꯆꯥꯎꯔꯕ ꯌꯦꯡꯉꯣ ꯆꯥꯛꯀ ꯆꯥ ꯍꯩꯔꯕꯅꯦ ꯑꯩꯈꯣꯏ ꯇꯣꯃꯤꯁꯦ ꯆꯥꯛꯀ ꯆꯥ ꯍꯩꯖꯔꯕꯅꯤ ꯍꯧꯖꯤꯛꯇꯤ ꯅꯠꯇ꯭ꯔꯥ ꯃꯌꯥꯝ ꯑꯩ ꯆꯥꯛꯀ ꯆꯥ ꯍꯩꯖꯔꯦ ꯑꯩ ꯍꯧꯖꯤꯛ ꯆꯥꯛꯀ ꯆꯥꯕ ꯍꯩꯖꯔꯦ ꯉꯥꯒ ꯆꯥꯕ ꯍꯩꯖꯔꯦ ꯅꯨꯡꯁꯥꯗ ꯑꯃꯨꯛ ꯁꯥꯟꯅꯔꯣ ꯉꯥꯛꯇꯪ ꯅꯨꯡꯁꯥꯗ ꯉꯥꯛꯇꯪ ꯂꯩꯌꯣ ꯅꯁꯥꯗꯣ ꯁꯥꯒꯠꯅꯕ ꯂꯥꯛ ꯅꯨꯡꯁꯥꯗ ꯂꯩꯔꯒꯦ ꯂꯥꯛ ꯅꯁꯥ ꯁꯥꯒꯠꯅꯕ ꯂꯥꯛ ꯀꯪꯉꯦꯅ ꯅꯁꯥꯗꯣ ꯅꯨꯡꯁꯥꯅ ꯁꯥꯕꯅꯦ ꯇꯧꯔꯁꯤ ꯂꯥꯛ ꯅꯨꯡꯁꯥꯅ ꯁꯥꯕꯅꯦ ꯇꯧꯔꯁꯤ ꯂꯥꯛ ꯊꯥꯗꯣꯛꯑꯗꯤ ꯅꯪ ꯁꯣꯔꯣꯛ ꯊꯣꯛꯈꯤꯅꯤ ꯁꯣꯔꯣꯛꯇ ꯒꯥꯔꯤ ꯃꯌꯥꯝꯅ ꯗꯪ ꯊꯦꯡꯒꯥꯏꯗꯣꯏꯕ ꯒꯥꯔꯤꯅ ꯊꯦꯡꯒꯥꯏꯗꯣꯏꯕ ꯗꯪ ꯁꯤꯔꯦ ꯑꯗꯨꯗꯩꯗꯤ ꯑꯗꯨꯝ ꯄꯥꯏꯌꯦ ꯃꯊꯤꯕꯣꯡ ꯊꯣꯛꯑꯦ ꯈꯪꯉꯣ ꯁꯣꯔꯣꯛ ꯊꯣꯛꯑꯗꯤꯅꯦ ꯒꯥꯔꯤꯅ ꯊꯣꯡꯒꯥꯏꯔꯒꯅꯦ ꯃꯊꯤꯕꯣꯡ ꯊꯣꯛꯇꯕ ꯈꯪꯉꯕ
Tommy bye bye. Thôi không? Tommy bye bye. Tommy bye bye. Today on later today. Phu rồi mình nhặng. Đây cái sẽ thăm nhà rồi năng nẹt đâm. Adumna di tawnu tomi yamna phatabani ko nangna tawriba sajato ai yamna yengning ngaktre ko hado ta ba ya chano den hado wa je kana ching ga do ye masa de chok ba phi je ma ne dam ching ga do na ado mayam ngasi di swai de lo shalage ai khoi tomi se mayam la jenghan ga na ko sigi hadi blog macha manam jarak bane ba ko khoi tomi se ji chaw re ba ko chaka chaba hijare nga ga chaka to laga phajana chare ba ko aduni mayam ngasi gi kainer se